ꯉꯁꯤ ꯅꯨꯡꯗꯥꯡꯋꯥꯏꯔꯝ ꯐꯣꯡꯕ ꯇꯣꯉꯥꯟ ꯇꯣꯉꯥꯟꯕ ꯆꯦꯐꯣꯡꯁꯤꯡꯗꯒꯤ ꯃꯔꯨꯑꯣꯏꯕ ꯄꯥꯎꯁꯤꯡ ꯈꯣꯝꯒꯠꯆꯔꯒ ꯃꯌꯥꯝꯗ ꯁꯤꯌꯔ ꯇꯧꯖꯒꯦ꯫ ꯑꯍꯥꯟꯕꯗ, ꯃꯤꯑꯣꯏ 119 ꯄꯣꯖꯤꯇꯤꯚ ꯑꯣꯏꯔꯦ, 102ꯅ ꯗꯤꯁꯆꯥꯔꯖ ꯇꯧꯈ꯭ꯔꯦ꯫ ꯃꯦꯗꯤꯀꯦꯜꯒꯤ ꯃꯍꯩ ꯇꯝꯕ ꯑꯁꯤꯅ ꯈ꯭ꯋꯥꯏꯗꯒꯤ ꯑꯋꯥꯡꯕ ꯊꯥꯛꯇ ꯊꯝꯕ ꯑꯁꯤꯅ ꯂꯩꯉꯥꯛ ꯑꯁꯤꯒꯤ ꯑꯍꯥꯟꯕ ꯐꯤꯔꯦꯞꯅꯤ꯫ ꯆꯠꯂꯤꯕ ꯄꯨꯡ 24 ꯑꯁꯤꯗ ꯃꯅꯤꯄꯨꯔꯗ ꯃꯤꯑꯣꯏ 119 ꯅꯧꯅ ꯀꯣꯚꯤꯗ-19ꯅ ꯄꯣꯖꯤꯇꯤꯚ ꯑꯣꯏꯔꯦ꯫ ꯃꯤꯑꯣꯏ 102ꯅ ꯂꯥꯏꯆꯠ ꯑꯁꯤꯗꯒꯤ ꯐꯗꯨꯅ ꯗꯤꯁꯆꯥꯔꯖ ꯇꯧꯈ꯭ꯔꯦ ꯍꯥꯏꯔꯤ꯫ ꯉꯁꯤꯒꯤ ꯑꯣꯏꯅ ꯃꯤꯑꯣꯏ ꯑꯃꯠꯇ ꯂꯥꯏꯆꯠ ꯑꯁꯤꯅ ꯁꯤꯍꯟꯈꯤꯗ꯭ꯔꯦ ꯍꯥꯏꯔꯤ꯫ ꯍꯦꯜꯊ ꯗꯤꯄꯥꯔꯠꯃꯦꯟꯠꯀꯤ ꯑꯦꯗꯤꯁꯅꯦꯜ ꯗꯥꯏꯔꯦꯛꯇꯔꯁꯨ ꯑꯣꯏꯔꯤꯕ ꯗꯤꯄꯥꯔꯠꯃꯦꯟꯠ ꯑꯁꯤꯒꯤ ꯋꯥꯉꯥꯡꯂꯣꯏ ꯗꯥꯛꯇꯔ ꯈꯣꯏꯔꯣꯝ ꯁꯁꯤꯀꯨꯃꯥꯔ ꯃꯉꯥꯡꯅ ꯊꯥꯗꯣꯔꯛꯄ ꯆꯦꯔꯣꯜ ꯑꯃꯅ ꯍꯥꯏ, ꯉꯁꯤ ꯅꯧꯅ ꯄꯣꯖꯤꯇꯤꯚ ꯑꯣꯏꯈꯤꯕ ꯃꯤꯑꯣꯏ 119 ꯑꯁꯤꯒꯤ ꯃꯅꯨꯡꯗ ꯑꯅꯤ ꯑꯃꯗꯤ ꯁꯦꯟꯇ꯭ꯔꯦꯜ ꯑꯥꯔꯝ ꯄꯨꯂꯤꯁ ꯐꯣꯔꯁꯇꯒꯤꯅꯤ꯫ ꯃꯈꯣꯏ ꯄꯨꯝꯅꯃꯛ ꯇ꯭ꯔꯥꯚꯦꯜ ꯍꯤꯁꯇꯣꯔꯤ ꯂꯩꯇꯕ ꯃꯤꯑꯣꯏ ꯉꯥꯛꯇꯅꯤ ꯍꯥꯏꯔꯤ꯫ ꯅꯧꯅ ꯄꯣꯖꯤꯇꯤꯚ ꯑꯣꯏꯔꯛꯂꯕꯁꯤꯡ ꯑꯁꯤ ꯊꯥꯔꯒ ꯁ꯭ꯇꯦꯠ ꯑꯁꯤꯗ ꯀꯣꯚꯤꯗ-19ꯒꯤ ꯑꯄꯨꯟꯕ ꯀꯟꯐꯔꯝ ꯀꯦꯁ 27,155 ꯁꯨꯈ꯭ꯔꯦ꯫ ꯍꯧꯖꯤꯛ ꯐꯥꯎꯕꯗ ꯂꯥꯏꯆꯠ ꯑꯁꯤꯗꯒꯤ ꯐꯈꯤꯕ ꯃꯤꯒꯤ ꯃꯁꯤꯡ 23,759 ꯁꯨꯈ꯭ꯔꯦ꯫ ꯍꯧꯖꯤꯛ ꯍꯧꯖꯤꯛ ꯑꯦꯛꯇꯤꯚ ꯀꯦꯁꯇ 3,074 ꯂꯩꯔꯤ꯫ ꯂꯥꯏꯆꯠ ꯑꯁꯤꯅ ꯂꯩꯈꯤꯗꯕ ꯃꯤꯒꯤ ꯃꯁꯤꯡꯅ 322 ꯂꯩꯔꯤ꯫ ꯍꯧꯖꯤꯛ ꯐꯥꯎꯕ ꯂꯥꯏꯆꯠ ꯑꯁꯤꯗꯒꯤ ꯐꯈꯤꯕꯒꯤ ꯆꯥꯡ ꯆꯥꯗ 87.49 ꯑꯣꯏꯔꯦ꯫ ꯑꯃꯔꯣꯝꯗ, ꯍꯦꯜꯊ ꯑꯦꯟ ꯐꯦꯃꯤꯂꯤ ꯋꯦꯜꯐꯤꯌꯔꯒꯤ ꯌꯨꯅꯤꯌꯟ ꯃꯤꯅꯤꯁꯇꯔ ꯗꯥꯛꯇꯔ ꯍꯔꯁ ꯕꯔꯙꯟꯅ ꯂꯦꯗꯤ ꯍꯥꯔꯗꯤꯟꯖ ꯃꯦꯗꯤꯀꯦꯜ ꯀꯣꯂꯦꯖ, LHMCꯒꯤ ꯃꯍꯩꯔꯣꯏꯁꯤꯡꯗ ꯃꯈꯣꯏꯒꯤ ꯀꯣꯟꯚꯣꯀꯦꯁꯟ ꯊꯧꯔꯝꯗ ꯗꯤꯖꯤꯇꯦꯜ ꯑꯣꯏꯅ ꯋꯥ ꯉꯥꯡꯂꯗꯨꯅ ꯍꯥꯏꯈꯤꯕꯗ, ꯃꯦꯗꯤꯀꯦꯜꯒꯤ ꯃꯍꯩ ꯇꯝꯕ ꯑꯁꯤꯅ ꯍꯛꯁꯦꯜꯒꯤ ꯆꯦꯛꯁꯤꯟ ꯊꯧꯔꯥꯡꯒꯤ ꯄꯦꯔꯥꯃꯤꯗꯇ ꯃꯀꯣꯛ ꯊꯣꯡꯅ ꯂꯩꯔꯤ꯫ ꯀꯣꯂꯦꯖ ꯑꯁꯤꯅ ꯀꯣꯚꯤꯗꯀꯤ ꯃꯥꯏꯀꯩꯗ ꯂꯥꯟꯊꯦꯡꯅꯕꯗ ꯂꯧꯔꯤꯕ ꯊꯧꯗꯥꯡ ꯑꯁꯤ ꯁꯤꯡꯊꯥꯅꯤꯡꯉꯥꯏꯅꯤ꯫ ꯁꯥꯊꯤꯔꯕ ꯚꯥꯏꯔꯁ ꯑꯁꯤꯗ ꯂꯥꯟꯊꯦꯡꯅꯕ ꯑꯁꯤ ꯌꯥꯝꯅ ꯊꯥꯒꯠꯅꯤꯡꯉꯥꯏ ꯑꯣꯏ꯫ ꯂꯥꯏꯆꯠ ꯑꯁꯤ ꯁꯟꯗꯣꯔꯛꯄ ꯑꯃꯁꯨꯡ ꯌꯥꯝꯅ ꯐꯖꯅ ꯈꯪꯗ꯭ꯔꯤꯕ ꯚꯥꯏꯔꯁ ꯑꯁꯤ ꯇꯦꯁ ꯇꯧꯅꯕ ꯃꯈꯜ ꯀꯌꯥꯒꯤ ꯆꯥꯡꯌꯦꯡ ꯆꯠꯊꯔꯤ꯫ ꯃꯦꯗꯤꯀꯦꯜꯒꯤ ꯃꯍꯩ ꯇꯝꯕ ꯑꯁꯤꯅ ꯈ꯭ꯋꯥꯏꯗꯒꯤ ꯑꯋꯥꯡꯕ ꯊꯥꯛꯇ ꯊꯝꯕ ꯑꯁꯤꯅ ꯂꯩꯉꯥꯛ ꯑꯁꯤꯒꯤ ꯑꯍꯥꯟꯕ ꯐꯤꯔꯦꯞꯅꯤ꯫ ꯂꯣꯏꯁꯤꯜꯂꯛꯄꯗ ꯃꯍꯥꯛꯅ ꯍꯦꯜꯊ ꯃꯤꯅꯤꯁꯇ꯭ꯔꯤꯒꯤ ꯃꯄꯨꯡ ꯐꯥꯅ ꯑꯃꯁꯨꯡ ꯂꯦꯞꯄ ꯂꯩꯇꯅ ꯃꯇꯦꯡ ꯑꯁꯤ ꯍꯧꯖꯤꯛ ꯑꯃꯁꯨꯡ ꯇꯨꯡꯗ ꯄꯤꯒꯅꯤ ꯍꯥꯏꯅ ꯊꯥꯖꯕ ꯄꯤꯈꯤ ꯍꯥꯏꯅꯁꯨ ꯄꯥꯎꯆꯦꯁꯤꯅ ꯃꯈꯥ ꯇꯥꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯆꯅꯝ ꯁꯟꯗ꯭ꯔꯣꯛ GP ꯃꯄꯨꯡ ꯐꯥꯕ ꯃꯣꯗꯦꯜ ꯚꯤꯂꯦꯖ ꯑꯃ ꯑꯣꯏꯍꯟꯅꯅꯕ ꯃꯤꯐꯝ ꯄꯥꯡꯊꯣꯛꯈ꯭ꯔꯦ꯫ MPꯅ ꯁꯥꯎꯔꯒ ꯍꯟꯈꯤꯕꯒꯤ ꯃꯍꯨꯠꯇ ꯃꯍꯥꯛꯅ ꯂꯥꯛꯄꯗ GP ꯑꯁꯤꯒꯤ ꯐꯤꯕꯝꯁꯤꯡ ꯎꯔꯒ ꯀꯔꯤ ꯇꯧꯁꯤꯒꯦ ꯍꯥꯏꯕ ꯈꯟꯗꯅ ꯆꯠꯈꯤꯕꯁꯤ ꯅꯨꯡꯉꯥꯏꯇꯦ꯫ ꯑꯗꯈ꯭ꯌꯥ꯫ MPꯒꯤ ꯃꯈꯥꯗ ꯈꯨꯡꯒꯪꯁꯤꯡ ꯆꯥꯎꯈꯠꯅꯕ PM ꯃꯣꯗꯤꯅ ꯂꯥꯎꯊꯣꯛꯈ꯭ꯔꯕ ꯆꯅꯝ ꯁꯟꯗ꯭ꯔꯣꯛ GPꯕꯨ ꯃꯇꯧ ꯀꯔꯝꯅ ꯃꯄꯨꯡ ꯐꯥꯕ ꯃꯣꯗꯦꯜ ꯚꯤꯂꯦꯖ ꯑꯃ ꯑꯣꯏꯍꯟꯁꯤꯒꯦ ꯍꯥꯏꯕꯒꯤ ꯃꯇꯥꯡꯗ ꯉꯁꯤ ꯀꯩꯔꯥꯎ ꯀꯦꯟꯗ꯭ꯔꯒꯤ ꯊꯤꯌꯥꯝ ꯀꯝꯃꯨꯅꯤꯇꯤ ꯍꯣꯜꯗ ꯄꯥꯡꯊꯣꯛꯄ ꯃꯤꯐꯝ ꯑꯃ ꯁꯔꯨꯛ ꯌꯥꯕ ꯂꯥꯛꯈꯤꯕ ꯂꯣꯛ ꯁꯚꯥꯒꯤ MP RK Ranjan, ꯃꯔꯤ ꯂꯩꯅꯕ ꯂꯥꯏꯟ ꯗꯤꯄꯥꯔꯠꯃꯦꯟꯠꯀꯤ ꯑꯣꯐꯤꯁꯤꯌꯦꯜꯁꯤꯡ ꯌꯥꯎꯔꯝꯗꯕꯗꯒꯤ ꯏꯀꯥꯏꯕꯣꯏ ꯀꯔꯤꯕꯣꯏ ꯁꯥꯎꯔꯒ ꯃꯐꯝ ꯑꯗꯨꯗꯒꯤ ꯍꯟꯈ꯭ꯔꯦ꯫ ꯊꯧꯔꯝ ꯑꯗꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯧꯈꯤꯕ ꯁꯟꯗꯔ ꯑꯥꯗꯔꯁ ꯒ꯭ꯔꯥꯝ ꯌꯣꯖꯅꯥꯒꯤ ꯃꯈꯥꯗ ꯆꯅꯝ ꯁꯟꯗ꯭ꯔꯣꯛ ꯒ꯭ꯔꯥꯝ ꯄꯟꯆꯥꯌꯠꯄꯨ ꯃꯣꯗꯦꯜ ꯚꯤꯂꯦꯖ ꯑꯣꯏꯅ ꯂꯥꯎꯊꯣꯛꯈꯤꯕ ꯑꯗꯨꯒ ꯃꯔꯤ ꯂꯩꯅꯅ ꯁ꯭ꯇ꯭ꯔꯦꯇꯦꯖꯤ ꯃꯤꯇꯤꯡ ꯀꯝ ꯑꯣꯔꯤꯌꯦꯟꯇꯦꯁꯟ ꯄ꯭ꯔꯣꯒ꯭ꯔꯥꯝꯅꯤ꯫ ꯉꯁꯤꯒꯤ ꯊꯧꯔꯝ ꯑꯗꯨꯗ DC ꯌꯥꯎꯅ ꯃꯤꯐꯝ ꯑꯗꯨꯒꯤ Rural Development and Panchayati Raj ꯌꯥꯎꯅ ꯂꯥꯏꯟ ꯗꯤꯄꯥꯔꯠꯃꯦꯟꯠꯀꯤ ꯃꯀꯣꯛ ꯊꯣꯡꯕ ꯑꯣꯐꯤꯁꯤꯌꯦꯜꯁꯤꯡ ꯌꯥꯎꯗꯨꯅ ꯈꯟꯅꯒꯗꯕꯅꯤ꯫ ꯑꯗꯨꯕꯨ ꯊꯧꯕꯨ ꯑꯣꯏꯒꯗꯧꯔꯤꯕ ꯑꯣꯐꯤꯁꯤꯌꯦꯜꯁꯤꯡꯗꯤ ꯌꯥꯎꯗꯅ ꯀꯔꯝꯅ ꯃꯤꯐꯝ ꯑꯁꯤ ꯄꯥꯡꯊꯣꯛꯀꯗꯧꯔꯤꯕꯅꯣ ꯍꯥꯏꯗꯨꯅ MP Ranjan ꯁꯥꯎꯔꯒ ꯍꯟꯈꯤꯕꯅꯤ꯫ ꯃꯤꯐꯝ ꯑꯗꯨꯗ ꯏꯝꯐꯥꯜ ꯏꯁ ꯗꯤꯁꯇ꯭ꯔꯤꯛꯀꯤ ꯗꯤꯄꯨꯇꯤ ꯀꯃꯤꯁꯅꯔ ꯈꯨꯃꯟꯊꯦꯝ ꯗꯥꯏꯅꯥ, RNPRꯒꯤ ꯗꯥꯏꯔꯦꯛꯇꯔ ꯒꯣꯖꯦꯟꯗ꯭ꯔꯣ ꯑꯃꯗꯤ ꯀꯩꯔꯥꯎ ACꯒꯤ MLA ꯂꯧꯔꯦꯝꯕꯝ ꯔꯥꯃꯦꯁꯣꯔ ꯃꯩꯇꯩꯁꯨ ꯁꯔꯨꯛ ꯌꯥꯒꯗꯕꯅꯤ꯫ ꯑꯗꯨꯕꯨ ꯃꯈꯣꯏꯁꯨ ꯑꯃꯠꯇ ꯌꯥꯎꯔꯝꯈꯤꯗꯦ꯫ Rural Development and Panchayati Rajꯅ ꯁꯤꯟꯗꯨꯅ ꯄꯥꯡꯊꯣꯛꯈꯤꯕ ꯃꯤꯐꯝ ꯑꯗꯨ MP Ranjan ꯌꯥꯎꯗ꯭ꯔꯕꯁꯨ ꯄꯥꯡꯊꯣꯛꯈꯤ꯫ ꯃꯤꯐꯝ ꯑꯗꯨꯗ ꯁꯔꯨꯛ ꯌꯥꯈꯤꯕ ꯏꯝꯐꯥꯜ ꯏꯁꯀꯤ ꯑꯙ꯭ꯌꯛꯁ P ꯕꯤꯃꯣꯂꯥꯅ ꯍꯥꯏꯈꯤ, MPꯅ ꯈꯨꯡꯒꯪ ꯑꯁꯤꯕꯨ ꯀꯔꯝꯅ ꯆꯥꯎꯈꯠꯍꯟꯁꯤꯒꯦ ꯍꯥꯏꯕꯒꯤ ꯊꯧꯔꯝ ꯌꯥꯎꯕ ꯂꯥꯛꯂꯒ ꯃꯔꯤ ꯂꯩꯅꯕ ꯂꯥꯏꯟ ꯗꯤꯄꯥꯔꯠꯃꯦꯟꯠꯀꯤ ꯃꯤ ꯑꯃꯠꯇ ꯂꯥꯛꯄ ꯎꯗꯕꯗ MPꯅ ꯏꯀꯥꯏꯕꯣꯏ ꯀꯔꯤꯕꯣꯏ ꯊꯋꯥꯏ ꯅꯨꯡꯉꯥꯏꯇꯅ ꯍꯟꯈ꯭ꯔꯦ꯫ ꯑꯗꯨꯕꯨ ꯊꯕꯛ ꯑꯁꯤꯗꯤ MPꯒꯤ ꯊꯕꯛꯅꯤ꯫ MP ꯃꯍꯥꯛ ꯌꯥꯎꯔꯒꯗꯤ ꯑꯩꯈꯣꯏꯅ ꯑꯗꯨꯛꯀꯤ ꯃꯇꯤꯛ ꯅꯨꯡꯉꯥꯏꯒꯅꯤ꯫ MPꯅ ꯍꯥꯏꯅꯤꯡꯕ, ꯇꯧꯅꯤꯡꯕ, ꯃꯊꯧ ꯇꯥꯕꯁꯤꯡ ꯑꯗꯨ ꯑꯩꯈꯣꯏꯗ ꯇꯥꯛꯄꯤꯕ ꯌꯥꯏ꯫ MPꯅ ꯂꯥꯛꯄꯗ ꯃꯍꯥꯛꯅ ꯎꯔꯛꯄ ꯃꯐꯝꯁꯤꯒꯤ ꯐꯖꯕ, ꯆꯥꯎꯈꯠꯄ, ꯆꯥꯎꯈꯠꯇꯕꯁꯤꯡ ꯑꯗꯨ ꯎꯔꯒ ꯃꯍꯥꯛꯀꯤ ꯊꯃꯣꯏꯗ ꯐꯥꯎꯔꯛꯄ ꯑꯃꯗꯤ ꯁꯦꯝꯅꯤꯡꯕ ꯀꯌꯥ ꯍꯦꯟꯅ ꯄꯨꯊꯣꯛꯀꯗꯕ ꯑꯗꯨꯗ ꯃꯍꯥꯛꯅ ꯆꯠꯈ꯭ꯔꯕꯅꯤꯅ ꯑꯩꯉꯣꯟꯗ ꯅꯨꯡꯉꯥꯏꯇꯕ ꯐꯥꯎꯏ꯫ ꯂꯣꯏꯅꯅ ꯈꯨꯜ ꯑꯁꯤ ꯆꯥꯎꯈꯠꯄ ꯃꯐꯝ ꯑꯃ ꯑꯣꯏꯍꯟꯅꯅꯕ ꯍꯣꯠꯅꯕꯗ ꯊꯧꯕꯨꯔꯣꯏ ꯑꯣꯏꯔꯤꯕ ꯂꯥꯏꯟ ꯗꯤꯄꯥꯔꯠꯃꯦꯟꯠꯀꯤ ꯑꯣꯐꯤꯁꯤꯌꯦꯜꯁꯤꯡꯅ ꯈꯔ ꯍꯦꯟꯅ ꯊꯋꯥꯏ ꯌꯥꯎꯍꯟꯅꯤꯡꯏ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ ꯍꯥꯏꯅꯁꯨ ꯄꯥꯎꯆꯦ ꯑꯁꯤꯅ ꯃꯈꯥ ꯇꯥꯔꯛꯂꯤ꯫ ꯂꯣꯏꯁꯤꯜꯂꯛꯄ ꯑꯣꯏꯅ ꯑꯇꯣꯞꯄ ꯃꯄꯥꯟ ꯂꯝꯒꯤ ꯑꯣꯏꯕ ꯃꯔꯨꯑꯣꯏꯕ ꯄꯥꯎ ꯈꯔꯅ ꯑꯃꯨꯛ ꯂꯥꯂꯨ ꯄ꯭ꯔꯁꯥꯗ ꯌꯥꯗꯕꯀꯤ ꯀꯤꯗꯅꯤꯒꯤ ꯃꯊꯧ 25%ꯃꯛ ꯇꯧꯔꯤ, ꯑꯔꯨꯕ ꯐꯤꯕꯝꯗ ꯂꯩꯔꯤ, ꯗꯣꯛꯇꯔ꯫ ꯍꯥꯟꯅꯒꯤ ꯕꯤꯍꯥꯔꯒꯤ ꯆꯤꯐ ꯃꯤꯅꯤꯁꯇꯔ ꯑꯃꯗꯤ RJDꯒꯤ ꯂꯨꯆꯤꯡꯕ ꯂꯥꯂꯨ ꯄ꯭ꯔꯁꯥꯗ ꯌꯥꯗꯕꯀꯤ ꯀꯤꯗꯅꯤꯒꯤ ꯃꯊꯧ 25%ꯃꯛ ꯇꯧꯔꯤ ꯍꯥꯏꯅ ꯂꯜꯂꯨꯕꯨ ꯂꯥꯌꯦꯡꯂꯤꯕ ꯔꯥꯟꯆꯤꯒꯤ ꯔꯥꯖꯦꯟꯗ꯭ꯔ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯀꯤ ꯗꯣꯛꯇꯔ ꯎꯃꯦꯁ ꯄ꯭ꯔꯁꯥꯗꯅ ꯐꯣꯡꯗꯣꯛꯈ꯭ꯔꯦ꯫ ꯃꯥꯒꯤ ꯀꯤꯗꯅꯤꯒꯤ ꯃꯊꯧꯒꯤ ꯑꯣꯏꯔꯤꯕ ꯐꯤꯕꯝ ꯑꯁꯤ ꯃꯇꯝ ꯑꯃꯗ ꯍꯦꯛꯇ ꯍꯦꯟꯅ ꯂꯨꯕ ꯐꯤꯕꯝꯗ ꯁꯣꯛꯆꯤꯟꯈꯤꯕ ꯌꯥꯏ꯫ ꯃꯍꯥꯛꯀꯤ ꯐꯤꯕꯝ ꯍꯥꯏꯕꯗ ꯂꯨꯅ ꯊꯣꯛꯂꯤ ꯍꯥꯏꯅꯁꯨ ꯃꯍꯥꯛꯅ ꯃꯈꯥ ꯇꯥꯅ ꯄꯜꯂꯤ꯫ ꯑꯇꯣꯞꯄ ꯃꯔꯨꯑꯣꯏꯕ ꯄꯥꯎ ꯑꯃꯅ, ꯗ ꯗꯔꯇꯤ ꯄꯤꯛꯆꯔꯒꯤ ꯑꯦꯛꯇ꯭ꯔꯦꯁ ꯑꯥꯔꯌꯥ ꯕꯦꯅꯔꯖꯤ ꯃꯍꯥꯛꯀꯤ ꯑꯦꯄꯥꯔꯠꯃꯦꯟꯗ ꯁꯤꯅ ꯐꯪꯈ꯭ꯔꯦ꯫ ꯉꯁꯥꯏ ꯑꯌꯨꯛꯁꯨ ꯁꯤꯌꯔ ꯇꯧꯖꯈ꯭ꯔꯕꯅꯤ ꯃꯌꯥꯝ꯫ ꯑꯃꯨꯛ ꯍꯟꯅ ꯁꯤꯌꯔ ꯇꯧꯖꯒꯦ꯫ ꯍꯧꯈꯤꯕ ꯏꯔꯥꯏ ꯅꯨꯃꯤꯠꯇ ꯗ ꯗꯔꯇꯤ ꯄꯤꯛꯆꯔꯒꯤ ꯑꯦꯛꯇ꯭ꯔꯦꯁ ꯑꯥꯔꯌꯥ ꯕꯦꯅꯔꯖꯤ ꯃꯍꯥꯛꯀꯤ ꯀꯣꯜꯀꯇꯥꯗ ꯂꯩꯕ ꯑꯦꯄꯥꯔꯠꯃꯦꯟꯗ ꯁꯤꯅ ꯐꯪꯈ꯭ꯔꯦ꯫ ꯐꯣꯔꯦꯟꯁꯤꯛ ꯑꯦꯛꯁꯄꯔꯠꯁꯤꯡꯅ ꯃꯍꯥꯛ ꯃꯅꯥꯇꯣꯟꯗ ꯏ ꯍꯥꯊꯔꯝꯃꯤ ꯑꯃꯗꯤ ꯑꯣꯛꯈꯤꯔꯝꯃꯤ ꯍꯥꯏ꯫ ꯅꯨꯡꯇꯤꯒꯤ ꯃꯇꯧꯒꯨꯝ ꯃꯥꯒꯤ ꯌꯨꯝꯗ ꯊꯕꯛ ꯁꯨꯕꯤ ꯅꯨꯄꯤꯗꯨꯅ ꯊꯕꯛ ꯁꯨꯅꯕ ꯂꯥꯛꯄ ꯃꯇꯝꯗ ꯃꯍꯥꯛꯅ ꯀꯔꯤꯃꯠꯇ ꯈꯨꯝꯂꯛꯇ꯭ꯔꯕꯗ ꯌꯨꯝꯂꯣꯟꯅꯕꯗ ꯂꯩꯕ ꯃꯤꯁꯤꯡꯗ ꯑꯃꯗꯤ ꯄꯨꯂꯤꯁꯇ ꯄꯥꯎ ꯄꯤꯈꯤ ꯍꯥꯏꯅ ꯁꯤꯅꯤꯌꯔ ꯄꯨꯂꯤꯁ ꯑꯣꯐꯤꯁꯔꯅ ꯍꯥꯏꯔꯤ ꯍꯥꯏꯅꯁꯨ ꯄꯥꯎꯆꯦꯁꯤꯅ ꯃꯈꯥ ꯇꯥꯅ ꯐꯣꯡꯗꯣꯔꯛꯂꯤ꯫ ꯃꯃꯥꯡꯗꯁꯨ ꯃꯌꯥꯝ ꯑꯦꯛꯇꯔ ꯑꯃ ꯁꯤꯈꯤꯕꯒꯤ, ꯁꯨꯁꯥꯟ ꯁꯤꯡ ꯔꯥꯖꯄꯨꯠ ꯁꯤꯈꯤꯕꯒꯤ ꯋꯥꯊꯣꯛ ꯑꯃ ꯂꯩꯔꯤꯉꯩꯗ ꯃꯍꯥꯛꯁꯨ ꯃꯇꯧ ꯀꯔꯝ ꯍꯥꯏꯅ ꯁꯤꯈꯤꯕꯅꯣ ꯍꯥꯏꯕ ꯆꯞ ꯆꯥꯕ ꯃꯔꯤ ꯃꯈꯣꯡ ꯈꯪꯕ ꯉꯝꯗ꯭ꯔꯤ ꯃꯌꯥꯝ꯫ ꯑꯗꯣ ꯂꯣꯏꯁꯤꯜꯂꯛꯄ ꯑꯣꯏꯅ ꯑꯇꯣꯞꯄ ꯃꯔꯨꯑꯣꯏꯕ ꯄꯥꯎ ꯈꯔ ꯑꯃꯨꯛ ꯍꯥꯞꯆꯔꯝꯒꯦ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯃꯟꯍꯥꯇꯟꯗ BLM ꯄ꯭ꯔꯣꯇꯦꯁꯇꯔꯁꯤꯡꯒꯤ ꯃꯔꯛꯇ ꯅꯨꯄꯤ ꯑꯃꯅ ꯀꯥꯔ ꯊꯧꯖꯤꯟꯕꯗ ꯃꯤꯑꯣꯏ ꯀꯌꯥ ꯑꯁꯣꯛ ꯑꯄꯟ ꯅꯪꯍꯟꯈ꯭ꯔꯦ꯫ ꯍꯧꯈꯤꯕ ꯏꯔꯥꯏ ꯅꯨꯃꯤꯠꯇ ꯅꯨꯄꯤ ꯑꯃꯅ ꯅ꯭ꯌꯨ ꯌꯣꯔꯛ ꯁꯤꯇꯤꯒꯤ ꯃꯟꯍꯥꯇꯟꯗ ꯕ꯭ꯂꯦꯛ ꯂꯥꯏꯐ ꯃꯦꯇꯔ ꯗꯦꯃꯣꯟꯁꯇ꯭ꯔꯦꯁꯟꯗ ꯁꯔꯨꯛ ꯌꯥꯈꯤꯕ ꯄ꯭ꯔꯣꯇꯦꯁꯇꯔꯁꯤꯡꯗ ꯀꯥꯔ ꯊꯧꯖꯤꯟꯗꯨꯅ ꯃꯤꯑꯣꯏ ꯀꯌꯥꯃꯔꯨꯝ ꯑꯁꯣꯛ ꯑꯄꯟ ꯅꯪꯍꯟꯈ꯭ꯔꯦ ꯍꯥꯏꯔꯤ꯫ ꯚꯤꯗꯤꯑꯣ ꯑꯃꯗ ꯈꯥꯝꯗꯨꯅ ꯂꯩꯔꯝꯕ BMW ꯁꯤꯗꯥꯟ ꯑꯗꯨ ꯏꯈꯪ ꯍꯦꯛ ꯈꯪꯍꯧꯗꯅ ꯃꯥꯕꯨ ꯊꯤꯡꯂꯤꯕ ꯄ꯭ꯔꯣꯇꯦꯁꯇꯔꯁꯤꯡꯗ ꯈꯪꯊꯧ ꯊꯧꯖꯤꯟꯗꯨꯅ ꯅꯥꯛ ꯅꯥꯛꯇ ꯇꯥꯕ ꯃꯈꯩ ꯃꯊꯪ ꯃꯊꯪ ꯊꯣꯝꯈꯤ꯫ ꯅ꯭ꯌꯨ ꯌꯣꯔꯛ ꯁꯤꯇꯤ ꯄꯨꯂꯤꯁꯀꯤ ꯃꯇꯨꯡ ꯏꯟꯅ ꯀꯥꯔ ꯊꯧꯔꯤꯕ ꯅꯨꯄꯤ ꯑꯗꯨ ꯃꯈꯣꯏꯒꯤ ꯀꯁꯇꯗꯤꯗ ꯐꯥꯒꯠꯇꯨꯅ ꯊꯝꯂꯦ ꯍꯥꯏꯔꯤ ꯍꯥꯏꯅꯁꯨ ꯄꯥꯎꯆꯦ ꯑꯁꯤꯅ ꯃꯈꯥ ꯇꯥꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯦꯟꯕ ꯄꯥꯎ ꯑꯃꯇꯪ ꯃꯌꯥꯝꯗ ꯍꯥꯞꯆꯔꯝꯒꯦ꯫ PMAYꯒꯤ ꯁꯦꯜ ꯀꯥꯞꯄꯤꯔꯛꯇ꯭ꯔꯦ꯫ ꯌꯥꯏꯔꯤꯄꯣꯛ ꯃ꯭ꯌꯨꯅꯤꯁꯤꯄꯥꯜ ꯀꯥꯎꯟꯁꯤꯜꯅ ꯀꯣꯟꯕ ꯇꯣꯉꯥꯟ ꯇꯣꯉꯥꯟꯕ ꯃꯐꯝꯁꯤꯡꯗ ꯄ꯭ꯔꯙꯥꯟ ꯃꯟꯇ꯭ꯔꯤ ꯑꯋꯥꯖ ꯌꯣꯖꯅꯥꯒꯤ ꯁꯦꯟꯊꯥꯡ ꯃꯈꯥꯗ ꯌꯨꯝꯁꯤꯡ ꯁꯥꯕ ꯍꯧꯔꯨꯔꯒ ꯍꯥꯎꯁꯤꯡ ꯂꯣꯟꯒꯤ ꯁꯦꯟꯐꯝ ꯑꯃ ꯐꯥꯎꯕ ꯄꯤꯕꯤꯔꯛꯇꯕꯅ ꯂꯣꯏꯁꯤꯟꯕ ꯉꯝꯗꯅ ꯂꯩꯕ ꯏꯃꯨꯡ ꯀꯌꯥ ꯌꯥꯎꯔꯦ꯫ ꯆꯤꯐ ꯃꯤꯅꯤꯁꯇꯔꯅ ꯃꯤꯠꯌꯦꯡ ꯆꯪꯕꯤꯅꯕ ꯏꯃꯨꯡ ꯀꯌꯥꯅ ꯐꯣꯡꯗꯣꯔꯛꯂꯤ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ ꯑꯗꯨꯒ ꯃꯌꯥꯝ, ꯉꯁꯤꯒꯤ ꯑꯣꯏꯅꯗꯤ ꯃꯇꯥꯡ ꯑꯁ꯭ꯋꯥꯏꯁꯤꯗ ꯂꯣꯏꯁꯤꯟꯖꯔꯒꯦ꯫ ꯑꯗꯨꯒ ꯍꯌꯦꯡ ꯑꯌꯨꯛ ꯑꯃꯨꯛ ꯑꯌꯨꯛ ꯐꯣꯡꯕ ꯇꯣꯉꯥꯟ ꯇꯣꯉꯥꯟꯕ ꯆꯦꯐꯣꯡꯁꯤꯡꯗꯒꯤ ꯃꯔꯨꯑꯣꯏꯕ ꯄꯥꯎꯁꯤꯡ ꯈꯣꯝꯒꯠꯆꯔꯒ ꯃꯌꯥꯝꯗ ꯁꯨꯡꯁꯣꯏ ꯁꯣꯏꯗꯅ ꯁꯤꯌꯔ ꯇꯧꯖꯔꯛꯀꯦ꯫ ꯑꯃꯁꯨꯡ ꯃꯌꯥꯝꯒꯤ ꯋꯥꯈꯜꯂꯣꯟꯅ ꯀꯔꯤ ꯃꯣꯠ ꯂꯩꯕꯤꯕꯒꯦ ꯍꯥꯏꯕꯗꯨ ꯚꯤꯗꯤꯑꯣ ꯑꯁꯤ ꯌꯦꯡꯕꯤꯕ ꯂꯣꯏꯔꯕ ꯃꯇꯨꯡꯗ ꯁꯨꯡꯁꯣꯏ ꯁꯣꯏꯗꯅ ꯀꯣꯃꯦꯟ ꯃꯆꯥ ꯑꯃꯈꯛꯇꯪ ꯗ꯭ꯔꯣꯞ ꯇꯧꯕꯤꯔꯝꯃꯣ꯫ ꯉꯁꯤꯒꯤ ꯑꯣꯏꯅꯗꯤ ꯃꯇꯥꯡ ꯑꯁ꯭ꯋꯥꯏꯗ ꯀꯥꯏꯅꯔꯁꯤ ꯃꯌꯥꯝ꯫ Good night. ꯑꯗꯨꯒ ꯍꯌꯦꯡ ꯁꯨꯡꯁꯣꯏ ꯁꯣꯏꯗꯅ ꯑꯌꯨꯛ ꯉꯟꯇꯥ ꯉꯜꯂꯤꯕ ꯃꯈꯩ ꯃꯌꯥꯝꯗ ꯑꯅꯧꯕ ꯏ-ꯄꯥꯎꯁꯤꯡ ꯑꯞꯗꯦꯠ ꯄꯤꯕ ꯉꯝꯅꯕ ꯍꯣꯠꯅꯖꯔꯛꯀꯦ꯫ Thank you.